ꯉꯁꯤ ꯑꯩꯅ ꯑꯩꯈꯣꯏ ꯃꯄꯥꯗꯀꯣ ꯄ꯭ꯔꯦꯡꯛ ꯇꯧꯗꯣꯏꯅꯦꯕ꯫ ꯄ꯭ꯔꯦꯡꯛ ꯇꯧꯗꯣꯏꯗꯣ ꯀꯩꯅꯣ ꯍꯥꯏꯕꯗ ꯁꯦ ꯕꯂꯨꯟꯁꯤꯅꯦꯕ꯫ ꯅꯍꯥꯟ ꯃꯃꯥꯡꯗ ꯏꯆꯥꯅꯤꯄꯥꯒꯤ ꯕꯥꯔꯗꯦ ꯇꯧꯈꯤꯕꯗꯣ, ꯑꯗꯨꯒꯗ ꯕꯂꯨꯟ 13 ꯈꯛ ꯂꯦꯝꯍꯧꯕꯀꯣ꯫ ꯄꯦꯀꯦꯠ ꯑꯃ ꯂꯦꯝꯍꯧꯕꯁꯦ 13 ꯈꯛ ꯆꯠꯂꯝꯃꯦꯕ꯫ ꯑꯗꯣ 13 ꯈꯛ ꯂꯦꯝꯍꯧꯕ, 13 ꯂꯦꯝꯕꯁꯤꯒꯗ ꯑꯩꯅ ꯃꯉꯣꯟꯗ ꯍꯥꯏꯗꯣꯏꯁꯦ ꯁꯨꯃꯥꯏꯅꯅꯦꯕ, ꯕꯂꯨꯟꯁꯦ 10 ꯈꯛꯅꯤ, ꯑꯗꯣ ꯅꯪꯒꯤ ꯃꯉꯥ, ꯑꯩꯒꯤ ꯃꯉꯥ, ꯑꯗꯣ ꯑꯩꯅ ꯅꯉꯣꯟꯗ ꯂꯪꯉꯛꯄꯗ ꯅꯪꯅ ꯕꯂꯨꯟꯗꯣ ꯊꯨꯒꯥꯏꯕ ꯉꯝꯕ, ꯅꯪꯅ ꯑꯃꯨꯛ ꯑꯩꯉꯣꯟꯗ ꯂꯪꯉꯛꯄꯗ ꯑꯩ ꯑꯃꯨꯛ ꯊꯨꯒꯥꯏꯕ ꯍꯥꯏꯅꯅꯦ, ꯃꯉꯥꯁꯤꯒꯗ ꯑꯃꯨꯛ ꯑꯃꯨꯛꯇ ꯄꯦꯟꯁꯤꯜ ꯃꯆꯤꯟꯅ ꯊꯨꯒꯥꯏꯁꯦꯅ ꯍꯥꯏꯗꯣꯏꯕꯀꯣ꯫ ꯑꯗꯨꯅ ꯑꯃꯨꯛ ꯑꯃꯨꯛꯇ ꯀꯅꯥꯅ ꯊꯨꯒꯥꯏꯕ ꯉꯝꯕ ꯌꯦꯡꯅꯁꯤ, ꯅꯪ ꯃꯉꯥꯗꯨꯗ ꯅꯪꯒꯤ ꯀꯌꯥ ꯑꯩꯅ ꯊꯨꯒꯥꯏꯕ ꯉꯝꯕ, ꯑꯩꯒꯤ ꯃꯉꯥꯁꯤꯗ ꯅꯪ ꯀꯌꯥ ꯊꯨꯒꯥꯏꯕ ꯉꯝꯕ ꯍꯥꯏꯗꯣ ꯌꯦꯡꯅꯁꯦ ꯍꯥꯏꯅ ꯃꯉꯣꯟꯗ ꯒꯦꯝ ꯁꯥꯟꯅꯁꯤ ꯍꯥꯏꯗꯣꯏꯅꯦꯕ꯫ ꯑꯗꯣ ꯑꯗꯨꯒ ꯑꯗꯨꯏ ꯃꯔꯛꯇꯨꯗ ꯑꯩ ꯑꯃꯈꯛꯇꯀꯣ ꯏꯁꯤꯡ ꯍꯥꯟꯖꯜꯂꯒꯦꯕ꯫ ꯏꯁꯤꯡ ꯍꯥꯟꯖꯜꯂꯒꯦꯕ꯫ ꯑꯗꯣ ꯑꯩꯅ ꯃꯉꯣꯟꯗ ꯂꯪꯕ ꯃꯇꯝꯗꯀꯣ, ꯃꯥꯅ ꯊꯨꯒꯥꯏꯕ ꯃꯇꯝꯗ ꯏꯁꯤꯡꯗꯣ ꯆꯥꯏꯊꯣꯔꯛꯄ꯭ꯔꯥ ꯀꯩꯗꯧꯕ ꯍꯥꯏꯗꯣ ꯌꯦꯡꯁꯦꯕ, ꯃꯉꯣꯟꯗ ꯆꯣꯠꯄ꯭ꯔꯥ ꯈꯣꯠꯄ꯭ꯔꯥ ꯍꯥꯏꯗꯣꯅꯦ꯫ ꯃꯥꯏ ꯃꯊꯛꯇꯨꯗ ꯏꯁꯤꯡꯗꯣ ꯆꯈꯥꯏꯕ ꯇꯥꯔꯗꯤ ꯄ꯭ꯔꯦꯡꯛꯇꯣ ꯁꯛꯁꯦꯁꯐꯨꯜ ꯑꯣꯏꯔꯦ ꯍꯥꯏꯔꯁꯦꯕꯀꯣ꯫ ꯑꯗꯨꯒ ꯄꯣꯛꯈꯥꯏꯍꯧꯗꯕ ꯇꯥꯔꯗꯤ ꯄ꯭ꯔꯦꯡꯛ ꯁꯛꯁꯦꯁꯐꯨꯜ ꯍꯥꯏꯕ ꯌꯥꯗ꯭ꯔꯦ꯫ ꯑꯗꯨꯗꯤ ꯍꯧꯖꯤꯛ ꯃꯄꯥ ꯂꯥꯛꯇꯣꯏꯁꯦ ꯃꯤꯅꯤꯠ 15ꯃꯨꯛꯇꯤ ꯋꯥꯠꯂꯤꯕꯅꯦ꯫ ꯑꯁꯤ ꯃꯅꯨꯡꯁꯤꯗ ꯇꯧꯍꯧꯔꯒꯦ꯫ ꯏꯆꯥꯅꯤꯄꯥ ꯍꯣꯏꯁꯨ ꯃꯄꯥꯟꯗ ꯁꯥꯟꯅꯔꯤ꯫ ꯃꯣꯏ ꯆꯪꯉꯛꯄ ꯇꯥꯔꯗꯤ ꯏꯆꯥꯅꯤꯄꯥ ꯑꯍꯟꯁꯤꯗꯤ, ꯑꯇꯣꯝꯕꯗꯨꯗꯤ ꯋꯥꯗꯣ ꯉꯥꯡꯗꯕꯅꯤꯅ ꯈꯪꯉꯣꯏꯕ꯫ ꯑꯍꯟꯁꯤꯗꯤ ꯃꯄꯥ ꯌꯥꯝ ꯌꯥꯅꯕꯅꯦꯕ, ꯍꯥꯏꯗꯣꯛꯈꯤꯅꯦꯕ ꯃꯃꯥꯅ ꯁꯨꯃꯥꯏꯅ ꯕꯂꯨꯟꯗ ꯏꯁꯤꯡ ꯍꯥꯟꯖꯤꯜꯂ ꯊꯝꯕꯅꯦ ꯍꯥꯏꯅ꯫ ꯑꯗꯣ ꯃꯣꯏ ꯂꯥꯛꯇ꯭ꯔꯤ ꯃꯃꯥꯡꯗ ꯑꯩ ꯃꯉꯥ ꯃꯉꯥꯒ ꯈꯥꯏꯗꯣꯛꯑꯒ ꯕꯥꯜꯇꯤꯟ ꯑꯃꯃꯝꯗ ꯍꯥꯞꯆꯤꯜꯂꯒ ꯊꯝꯃꯒꯦꯕ꯫ ꯃꯄꯥ ꯂꯥꯛꯄꯒ ꯑꯩꯅ, "ꯁꯤꯗ ꯂꯩꯔꯦ, ꯑꯩ ꯕꯂꯨꯟꯒ ꯂꯣꯏ ꯀꯥꯝ ꯂꯣꯏꯔꯕꯅꯦ, ꯍꯧꯔꯁꯤ, ꯍꯧꯔꯁꯤ" ꯍꯥꯏꯅ, ꯌꯥꯡ ꯌꯥꯡ ꯇꯧꯔꯁꯤ ꯍꯥꯏꯅ꯫ ꯈꯪꯗꯦ, ꯀꯥꯝꯃꯤꯉꯩꯗ ꯕꯂꯨꯟꯒꯁꯦ ꯄꯣꯛꯈꯥꯏꯒꯗꯕ ꯂꯣꯏꯔꯦ꯫ ꯑꯩꯅꯗꯤ ꯈꯟꯖꯔꯤꯁꯦ 13ꯁꯤꯒꯗ ꯑꯍꯨꯝ ꯑꯃꯗꯤ ꯂꯦꯝꯍꯧꯔꯤꯅꯦ꯫ ꯑꯁꯤꯒꯗ ꯌꯦꯡꯒꯦ, ꯏꯁꯤꯡꯒ ꯍꯥꯞ ꯂꯣꯏꯔꯒ ꯕꯂꯨꯟꯁꯦ ꯀꯥꯏꯊꯣꯛꯈ꯭ꯔꯕ ꯀꯃꯥꯏꯅ ꯇꯧꯗꯣꯏꯅꯣ ꯈꯪꯗꯦ꯫ ꯑꯗꯨꯑꯣꯏꯗꯤ ꯃꯌꯥꯝ ꯌꯦꯡꯉꯒꯦꯀꯣ, ꯆꯥꯌꯦꯡ ꯇꯧ ꯌꯦꯡꯒꯦ, ꯌꯥꯕ꯭ꯔꯥ ꯌꯥꯗꯕ꯭ꯔꯥ ꯌꯦꯡꯒꯦ꯫ ꯑꯗꯣ ꯑꯃꯈꯛꯇꯗꯤ ꯑꯩ ꯏꯁꯤꯡ ꯍꯥꯞꯄꯒꯦꯕꯀꯣ꯫ ꯃꯄꯥ ꯂꯥꯛꯑꯒ ꯑꯃꯨꯛ ꯒꯦꯝꯗꯣ ꯁꯥꯟꯅꯔꯁꯤ ꯍꯥꯏꯅ ꯍꯥꯏꯗꯣꯏꯅꯦꯕꯀꯣ꯫ ꯑꯗꯨꯑꯣꯏꯗꯤ ꯃꯌꯥꯝ ꯃꯈꯥ ꯇꯥꯕ ꯚꯤꯗꯤꯑꯣꯗꯣ ꯑꯁꯨꯝ ꯌꯦꯡꯃꯤꯟꯅꯔꯁꯤ꯫ ꯑꯗꯣ ꯅꯨꯡꯉꯥꯏꯕ꯭ꯔꯥ ꯌꯦꯡꯕꯤꯌꯣꯕ꯫ ꯑꯗꯣ ꯃꯥ ꯂꯥꯛꯑꯗꯤ ꯑꯩꯅ ꯍꯥꯏꯕ ꯌꯥꯔꯔꯣꯏꯗꯅꯀꯣ꯫ ꯑꯗꯨꯅ ꯑꯩ ꯃꯃꯥꯡꯗꯒꯤ ꯍꯥꯟꯅ ꯍꯥꯏꯍꯧꯔꯤꯅꯦꯕ, ꯃꯥ ꯂꯥꯛꯇ꯭ꯔꯤ ꯃꯃꯥꯡꯗ꯫ ꯑꯗꯨꯅ ꯑꯩꯒꯤ, ꯑꯗꯨꯑꯣꯏꯗꯤ ꯕꯂꯨꯟꯁꯤꯡꯁꯦ ꯀꯥꯝꯃ ꯀꯥꯝꯃꯒ ꯊꯝꯃꯒꯦꯕꯀꯣ꯫ ꯑꯗꯨꯑꯣꯏꯗꯤ ꯃꯌꯥꯝ ꯌꯦꯡꯃꯤꯟꯅꯔꯁꯤ꯫ ꯁꯦ ꯂꯩꯔꯦ, ꯕꯂꯨꯟꯁꯤꯡꯁꯦ ꯑꯩ ꯀꯥꯝꯕ ꯂꯣꯏꯔꯦꯕ꯫ ꯕꯂꯨꯟꯁꯤꯡꯁꯦ ꯁꯤ ꯕꯥꯜꯇꯤꯟꯁꯤꯒꯗ ꯍꯥꯞꯀꯦ ꯇꯧꯔꯤꯅꯦꯕ, ꯑꯩꯅ ꯈꯪꯗꯅꯕ ꯍꯥꯏꯅ ꯏꯁꯤꯡ ꯌꯥꯎꯕꯗꯣ꯫ ꯑꯗꯣ ꯕꯥꯜꯇꯤꯁꯤꯗ ꯑꯅꯤꯗꯩ ꯍꯦꯟꯅꯕꯨ ꯆꯟꯗꯦ, ꯀꯃꯥꯏꯅ ꯇꯧꯗꯣꯏꯅꯣ ꯁꯤꯕꯨ? ꯑꯗꯨꯏꯁꯨ ꯑꯩꯒꯤꯗꯨꯇ ꯃꯅꯨꯡꯗ ꯍꯥꯞꯈ꯭ꯔꯒ ꯂꯣꯏꯔꯦ꯫ ꯑꯁꯤ ꯁꯤꯗ ꯂꯩꯔꯦꯀꯣ, ꯑꯁꯤꯗ ꯕꯦꯂꯨꯟ ꯑꯃ, ꯁꯤꯗ ꯑꯅꯤ ꯂꯩꯔꯦ, ꯑꯍꯨꯝ, ꯃꯔꯤ, ꯃꯉꯥ, ꯇꯔꯨꯛ, ꯇꯔꯦꯠ, ꯅꯤꯄꯥꯜ, ꯃꯥꯄꯜ ꯀꯣ, ꯃꯥꯄꯜ꯫ ꯑꯗꯣ ꯑꯃꯅ ꯑꯁꯤ ꯕ꯭ꯂꯨ ꯃꯆꯨꯁꯤꯗ ꯍꯥꯞꯄꯒꯦ꯫ ꯕ꯭ꯂꯨ ꯃꯆꯨꯁꯤꯅ ꯈꯪꯕ ꯉꯝꯗ ꯃꯥꯜꯂꯦ, ꯏꯁꯤꯡꯁꯦ ꯈꯪꯕ ꯉꯝꯃꯣꯏꯗ ꯃꯥꯜꯂꯦ꯫ ꯑꯗꯨꯅ ꯑꯩꯒꯤꯗꯣ ꯃꯈꯥ ꯊꯪꯕꯗ ꯍꯥꯞꯈ꯭ꯔꯒꯦꯕ꯫ ꯑꯗꯣ ꯍꯧꯖꯤꯛ ꯏꯁꯤꯡ ꯍꯥꯜꯂꯛꯑꯒꯦꯕ꯫ ꯃꯁꯤꯒꯤ ꯕꯦꯂꯨꯟꯁꯤꯗ ꯑꯩ ꯏꯁꯤꯡ ꯍꯥꯜꯂꯛꯑꯒꯦꯀꯣ꯫ ꯑꯩꯁꯨ ꯕꯦꯂꯨꯟ ꯀꯥꯝ ꯀꯥꯝꯅ ꯏꯆꯥꯅꯤꯄꯥ ꯑꯇꯣꯝꯕ ꯑꯃꯁꯨ ꯆꯪꯉꯝꯃꯦ, ꯆꯪꯉꯝꯃꯦꯗ ꯕꯔꯊꯗꯦ, ꯕꯔꯊꯗꯦ ꯍꯥꯏꯅ꯫ ꯑꯗꯣ ꯂꯥꯛꯄ ꯃꯇꯝ ꯌꯧꯔꯅꯤ꯫ ꯑꯗꯣ ꯄ꯭ꯔꯞ ꯄ꯭ꯔꯞ ꯀꯥꯝꯃ ꯊꯝꯃꯒꯦꯀꯣ꯫ ꯑꯁꯤ ꯏꯁꯤꯡ ꯍꯥꯜꯂꯨꯔꯒꯦ ꯁꯤꯃ ꯑꯩ꯫ ꯃꯥꯁꯨ ꯁꯤꯗ ꯏꯁꯤꯡ ꯍꯥꯜꯂꯤꯉꯩꯗ ꯃꯥ ꯆꯣꯠꯅꯕ ꯍꯣꯠꯅꯕꯗ ꯑꯩ ꯑꯣꯏꯅ ꯂꯣꯏ ꯄꯨꯡꯆꯣꯠ ꯆꯣꯠꯂꯒ ꯂꯥꯛꯑꯦꯅꯦ꯫ ꯁꯤ ꯍꯥꯜꯂꯦꯗ ꯀꯥꯈꯠꯂꯛꯑꯦ꯫ ꯑꯁꯤ ꯀꯥꯝꯒꯦ ꯌꯥꯒꯗ꯭ꯔꯥ ꯌꯦꯡꯒꯦ꯫ ꯏꯁꯤꯡ ꯌꯥꯎꯕꯁꯤꯅ ꯃꯈꯥꯗ ꯊꯝꯈ꯭ꯔꯒꯦ ꯕꯦꯂꯨꯟꯁꯦ꯫ ꯐꯖꯅ ꯀꯪꯅ ꯇꯩꯊꯣꯛꯑꯒꯦꯕꯀꯣ꯫ ꯐꯖꯅ ꯀꯪꯅ ꯇꯩꯊꯣꯛꯑꯒ ꯊꯝꯈ꯭ꯔꯒꯦ꯫ ꯑꯁ, ꯑꯩ ꯑꯣꯏꯅ ꯆꯣꯠꯄꯒꯤ ꯑꯉꯥꯡꯅꯒ ꯄꯥꯏꯗ꯭ꯔꯕ ꯀꯪꯍꯥꯗ ꯅꯝꯁꯤꯟꯈ꯭ꯔꯦ꯫ ꯑꯁ, ꯆꯥꯎꯕꯗꯤ ꯆꯞ ꯃꯥꯟꯅꯔ ꯃꯥꯜꯂꯦ꯫ ꯁꯤ ꯂꯩ ꯏꯁꯤꯡ ꯌꯥꯎꯕꯁꯦ꯫ ꯑꯍꯥꯟꯕꯗ ꯃꯈꯥ ꯍꯥꯞꯈ꯭ꯔꯒꯦ꯫ ꯄꯣꯛꯈꯥꯏꯈ꯭ꯔꯗꯤ ꯇꯣꯛꯑꯦꯍꯦ꯫ ꯄꯣꯛꯈꯥꯏꯈ꯭ꯔꯗꯤ ꯇꯣꯛꯑꯦ꯫ ꯃꯉꯣꯟꯗ ꯕ꯭ꯂꯨ ꯑꯃ ꯍꯥꯞꯄꯦ, ꯑꯩꯒꯤ ꯕ꯭ꯂꯨ ꯑꯃ, ꯃꯥꯒꯤ ꯔꯦꯗ ꯑꯃ, ꯑꯩꯒꯤ ꯔꯦꯗ ꯑꯃ, ꯃꯥꯒꯤ ꯑꯣꯔꯦꯟꯖ ꯑꯃ, ꯍꯣꯔꯦꯟ ꯑꯣꯟꯅꯈ꯭ꯔꯗꯤ ꯇꯣꯛꯑꯦ, ꯑꯣꯔꯦꯟꯖ ꯑꯃ, ꯑꯗꯩꯗꯤ ꯑꯩꯒꯤ ꯑꯣꯔꯦꯟꯖ ꯑꯃ꯫ ꯆꯟꯗ꯭ꯔꯦ꯫ ꯁꯤ ꯀꯃꯥꯏꯅ ꯇꯧꯗꯣꯏꯅꯣꯕ? ꯁꯤꯕꯨ ꯈꯪꯉꯤꯕ꯭ꯔꯥ ꯈꯪꯗꯦꯕ ꯁꯤꯕꯨ꯫ ꯌꯥꯝ ꯋꯥꯅ ꯑꯍꯨꯝ ꯑꯍꯨꯝ ꯆꯜꯂꯤꯁꯦ꯫ ꯄꯤꯛꯍꯜꯂꯝꯃꯗꯤ ꯐꯕꯀꯣ, ꯑꯩꯁꯨ ꯄꯤꯛꯍꯜꯍꯧꯗ꯭ꯔꯦ ꯕꯦꯂꯨꯟꯁꯦ꯫ ꯑꯃꯗꯤ ꯄꯤꯛꯑꯦ, ꯑꯃꯗꯤ ꯁꯤ ꯀꯩꯅꯣ ꯍꯣꯔꯤꯔꯥ ꯅꯨꯡꯁꯤꯠ ꯆꯠꯂꯤꯔꯥ? ꯅꯨꯡꯁꯤꯠ ꯆꯠꯂꯤꯔꯥ ꯈꯪꯗ꯭ꯔꯦꯅꯦ꯫ ꯁꯤ ꯅꯨꯡꯁꯤꯠ ꯆꯠꯂꯕ ꯀꯩꯅꯣ? ꯁꯤ ꯑꯃꯨꯛ ꯑꯣꯟꯊꯣꯛꯈ꯭ꯔꯒꯦ꯫ ꯑꯃꯗꯤ ꯂꯩ꯫ ꯑꯗꯨꯏꯁꯨ ꯑꯃꯃꯝꯅ ꯅꯟꯁꯤꯜꯂ ꯊꯝꯃꯒꯦ꯫ ꯆꯟꯗ꯭ꯔꯦ꯫ ꯑꯩꯅ ꯁꯤ ꯕꯥꯜꯇꯤꯟꯁꯦ ꯑꯃꯃꯝ ꯇꯧꯒꯦ ꯇꯧꯕꯅꯦ꯫ ꯈꯔ ꯈꯔ ꯄꯤꯛ ꯄꯤꯛꯅ ꯕꯦꯂꯨꯟꯁꯦ ꯀꯥꯝꯃꯝꯃꯒꯗꯤ ꯌꯥꯔꯝꯒꯗꯕ꯫ ꯑꯗꯣ ꯆꯥꯎꯔꯃꯤꯅ ꯀꯩꯁꯨ ꯀꯥꯏꯗꯦ꯫ ꯃꯥ ꯑꯩꯉꯣꯟꯗ ꯌꯦꯡꯒꯗꯕ ꯅꯠꯇꯦꯕ, ꯈꯪꯉꯣꯏꯕ ꯃꯥ꯫ ꯈꯪꯒꯗꯕ ꯅꯠꯇꯦ꯫ ꯑꯗꯨꯏꯁꯨ ꯑꯃꯃꯝꯅ ꯁꯨꯃꯥꯏꯅ ꯑꯅꯤ ꯑꯅꯤ ꯈꯛꯇꯪ ꯆꯜꯂꯦ ꯍꯥꯏꯔ ꯁꯨꯃꯥꯏꯅ ꯊꯝꯖꯟꯅꯔꯒꯦꯕ꯫ ꯍꯣꯔꯦꯟ ꯑꯩ ꯂꯧ ꯃꯇꯝꯗ ꯁꯤ ꯂꯧꯒꯦ, ꯃꯥ ꯈꯪꯉꯣꯏ꯫ ꯍꯣꯔꯦꯟ ꯕꯥꯜꯇꯤꯟꯁꯦ ꯃꯥꯅꯒ ꯑꯁꯤ ꯄꯥꯏꯈ꯭ꯔꯗꯤ ꯇꯣꯛꯑꯦꯍꯦ꯫ ꯁꯨꯃꯥꯏ ꯁꯨꯃꯥꯏꯅ ꯊꯝꯃꯒꯦ, ꯆꯟꯗ꯭ꯔꯦ ꯍꯥꯏꯅ꯫ ꯑꯗꯨꯅ ꯐꯗꯣꯔꯤ꯫ ꯑꯗꯨꯑꯣꯏꯗꯤ ꯃꯥ ꯂꯥꯛꯄ ꯉꯥꯏꯔꯒꯦ꯫ ꯏꯔꯨ ꯃꯥꯏꯊ ꯂꯣꯏꯔꯒ ꯍꯧꯔꯁꯦꯅ ꯍꯧꯗꯣꯏꯅꯦꯕꯀꯣ꯫ ꯑꯗꯨꯑꯣꯏꯗꯤ ꯃꯥ ꯂꯥꯛꯄ ꯉꯥꯏꯍꯥꯛ ꯉꯥꯏꯔꯒꯦ꯫ ꯃꯥ ꯉꯥꯏꯔꯤꯉꯩꯗ ꯕꯂꯨꯟꯒꯁꯦ ꯂꯣꯏ ꯀꯥꯏꯈꯤꯗ꯭ꯔꯥ ꯈꯪꯗꯦ꯫ ꯃꯄꯥ ꯂꯥꯛꯑꯦ ꯍꯧꯖꯤꯛ꯫ ꯑꯗꯨ ꯕꯂꯨꯟꯒꯤ ꯒꯦꯝ ꯁꯥꯟꯅꯗꯣꯏꯅꯦꯕ꯫ ꯑꯗꯨ ꯕꯂꯨꯟꯒꯤ ꯒꯦꯝ ꯁꯥꯟꯅꯗꯣꯏꯁꯦ ꯑꯁꯤꯒꯗ ꯆꯤꯌꯥꯔ ꯑꯃ ꯑꯩꯅ ꯊꯝꯃꯦ꯫ ꯑꯗꯩꯗꯤ ꯑꯁꯣꯝꯗ ꯆꯤꯌꯥꯔ ꯑꯃ ꯊꯝꯃꯦ꯫ ꯑꯩꯒ ꯃꯄꯥꯒ ꯑꯃꯃꯝ ꯐꯝꯗꯣꯏꯅꯦꯕ ꯁꯤꯒꯗꯀꯣ꯫ ꯑꯗꯨꯒ ꯑꯩꯅ ꯕꯂꯨꯟ ꯀꯥꯝꯅ ꯊꯝꯕꯁꯦ, ꯑꯁꯤ ꯕꯂꯨꯟ ꯀꯥꯝꯅ ꯊꯝꯕꯁꯦ ꯑꯉꯥꯡꯁꯤꯡ ꯆꯪꯉꯛꯇ꯭ꯔꯤꯉꯩꯗ ꯑꯩ ꯍꯥꯟꯅ ꯂꯣꯏꯅ ꯔꯦꯗꯤ ꯇꯧꯔꯒ ꯊꯝꯃꯕꯅꯤ ꯕꯂꯨꯟꯒ ꯀꯥꯝꯗꯅ꯫ ꯑꯗꯣ ꯕꯂꯨꯟ ꯀꯥꯝꯅ ꯊꯝꯃꯦ꯫ ꯑꯗꯣ ꯍꯧꯖꯤꯛ ꯃꯥꯅ ꯁꯤꯗ ꯐꯝꯃꯅꯤ, ꯑꯩꯅ ꯁꯤꯗ ꯐꯝꯃꯅꯦꯕꯀꯣ꯫ ꯑꯗꯨꯒ ꯑꯩꯈꯣꯏꯒꯤ ꯃꯄꯥꯅ, ꯑꯩꯈꯣꯏ ꯇꯥꯃꯣꯅ ꯑꯩꯉꯣꯟꯗ ꯂꯪꯉꯛꯑꯅꯤ꯫ ꯑꯗꯨ ꯑꯩꯅ ꯊꯨꯒꯥꯏꯕ, ꯑꯗꯩꯗꯤ ꯑꯩꯅ ꯂꯪꯉꯒ ꯑꯩꯈꯣꯏ ꯇꯥꯃꯣꯅ ꯊꯨꯒꯥꯏꯗꯣꯏꯕ꯫ ꯈꯪꯉꯦꯀꯣ ꯆꯧꯅꯥ? ꯈꯪꯉꯦ, ꯈꯪꯉꯦ꯫ ꯑꯗꯣ ꯑꯩꯅ ꯄꯦꯟꯁꯤꯜꯒ ꯀꯛꯅ ꯊꯝꯃꯕꯅꯦꯕ꯫ ꯄꯦꯟꯁꯤꯜꯅ ꯑꯩꯅ ꯁꯨꯃꯥꯏꯅ ꯂꯪꯉꯛꯄꯗꯣ, ꯑꯗꯨꯒ ꯅꯪꯅ ꯄꯦꯟꯁꯤꯜꯅ ꯑꯩꯉꯣꯟꯗ ꯀꯩꯅꯣ ꯇꯧꯕꯗ ꯊꯨꯒꯥꯏꯗꯣꯏꯅꯦꯕ꯫ ꯆꯤꯌꯥꯔꯁꯤꯗꯒꯤ ꯐꯝꯅ ꯍꯧꯕ ꯍꯧꯒꯠꯈ꯭ꯔꯕꯅꯦ꯫ ꯑꯗꯨꯗꯣ ꯕꯦꯂꯨꯟꯗꯣ ꯄꯥꯔꯔꯣꯏ꯫ ꯑꯗꯩꯗꯤ ꯅꯪꯁꯦ ꯐꯝꯃꯣ, ꯑꯩꯁꯦ ꯐꯝꯃꯒꯦ꯫ ꯍꯧꯔꯁꯤ ꯑꯗꯨꯑꯣꯏꯗꯤ ꯒꯦꯝꯁꯦ꯫ ꯆꯤꯌꯥꯔꯒ ꯇꯧ, ꯐꯃꯨꯡꯗ ꯇꯧꯔꯣ꯫ ꯀꯩꯅꯣ ꯐꯃꯨꯡꯗ ꯇꯧꯔꯣ? ꯑꯩꯕꯨ ꯆꯤꯌꯥꯔꯁꯤꯗꯅ ꯐꯗꯣꯏꯅꯤꯅꯦ꯫ ꯇꯜꯂꯦ, ꯑꯩ ꯋꯥꯏ, ꯉꯥꯏꯍꯥꯛ ꯄꯣꯊꯥꯒꯦ꯫ ꯐꯃꯨꯡ ꯇꯧꯁꯤꯔꯣ? ꯆꯤꯌꯥꯔꯗꯅ ꯐꯗꯣꯏꯅꯤ꯫ ꯆꯤꯌꯥꯔꯗ ꯆꯤꯌꯥꯔꯗ ꯀꯩꯅꯣ ꯇꯧꯕꯅ ꯐꯩꯅꯦ꯫ ꯆꯤꯌꯥꯔꯁꯤꯗ ꯐꯝꯃꯗꯤ ꯅꯪ ꯅꯣꯝꯃꯔꯣꯏꯗꯅ꯫ ꯅꯪ ꯐꯃꯨꯡꯗꯁꯨ ꯅꯣꯝꯃꯣ ꯍꯥꯏꯕ꯭ꯔꯣ? ꯐꯃꯨꯡꯗ, ꯐꯃꯨꯡꯗ, ꯐꯃꯨꯡꯗ ꯇꯧꯔꯣ꯫ ꯆꯤꯌꯥꯔꯗ ꯇꯧꯁꯤꯅꯦ, ꯑꯗꯨꯅ ꯐꯗꯣꯏꯅꯤꯅꯦ꯫ ꯐꯃꯨꯡꯗ ꯇꯧ꯫ ꯐꯃꯨꯡꯗ ꯂꯥꯛꯑꯣ꯫ ꯐꯃꯨꯡꯗ ꯅꯨꯡꯉꯥꯏꯗꯣꯏꯅꯤ, ꯂꯥꯛꯑꯣ, ꯐꯃꯨꯡꯗ ꯂꯥꯛꯑꯣ꯫ ꯐꯃꯨꯡꯗ ꯅꯨꯡꯉꯥꯏꯉꯥꯏꯅꯤ꯫ ꯁꯤꯕꯨ ꯐꯃꯨꯡꯁꯤꯕꯨ ꯁꯥꯡꯉꯔꯣꯏ, ꯑꯗꯨꯗꯤ ꯑꯁꯨꯝ ꯅꯛꯅꯔꯕꯅꯤꯅ꯫ ꯑꯩꯁ, ꯕꯥꯞꯔꯦ, ꯀꯌꯥꯝ ꯁꯥꯡ ꯐꯃꯨꯡꯁꯦ ꯅꯪ ꯌꯥꯔꯣꯏ꯫ ꯃꯀꯣꯛ ꯅꯪ ꯁ꯭ꯋꯥꯏ ꯃꯇꯣꯟꯗ ꯐꯝꯃꯣ, ꯑꯩ ꯃꯀꯣꯛꯇ ꯐꯝꯃꯦ, ꯂꯣꯏꯔꯦ꯫ ꯑꯗꯩꯗꯤ ꯐꯃꯨꯡ ꯂꯣꯝꯗ ꯃꯥꯏꯀꯩ ꯑꯣꯜꯂꯒꯦ, ꯃꯌꯥꯝ꯫ ꯁꯤꯗꯕꯨ ꯐꯝꯁꯦ ꯍꯥꯏꯅꯦ, ꯆꯤꯌꯥꯔꯗ ꯐꯝꯕꯅ ꯍꯦꯟꯅ ꯐꯔꯣꯏꯗ꯭ꯔꯕ ꯁꯤꯕꯣ? ꯐꯔꯦ, ꯐꯔꯦ, ꯐꯝꯃꯣ, ꯐꯝꯃꯣ꯫ ꯑꯩ ꯁꯤꯗ ꯐꯝꯖꯔꯒꯦ, ꯁꯤꯗ ꯅꯨꯡꯉꯥꯏꯅꯦꯕ꯫ ꯑꯗꯣ ꯑꯩ ꯄꯤꯔꯛꯑꯒꯦ, ꯋꯥꯔꯦ꯫ ꯁꯤꯕꯨ ꯑꯩꯅ ꯌꯨꯇꯨꯕꯇ ꯚꯤꯗꯤꯑꯣ ꯊꯥꯡꯒꯠꯁꯦ ꯍꯥꯏꯔꯒ ꯋꯥꯔꯦ ꯑꯩꯅ ꯁꯤꯕꯨ꯫ ꯑꯗꯣ ꯐꯝꯃꯣ, ꯐꯝꯃꯣ, ꯃꯥꯒꯤ ꯕꯂꯨꯟ ꯃꯉꯥꯈꯛ ꯑꯩ ꯄꯤꯔꯒꯦ꯫ ꯕꯥꯜꯇꯤꯟꯁꯦ ꯂꯣꯏ ꯆꯟꯗꯦ ꯅꯪꯒꯤ꯫ ꯑꯅꯤ ꯈꯛꯇꯪ ꯁꯤꯗꯤ꯫ ꯑꯩ ꯕꯦꯂꯨꯟ ꯃꯉꯥ ꯁꯨꯔꯦ꯫ ꯑꯩꯒꯤ ꯁꯤꯗ ꯑꯅꯤ ꯑꯃ ꯂꯩꯔꯦ, ꯑꯍꯨꯝ, ꯃꯔꯤ ꯑꯃ꯫ ꯏꯇꯟꯗꯨꯗꯅꯦ ꯕꯥꯜꯇꯤꯅꯦ ꯇꯧꯔꯤꯁꯦ, ꯕꯥꯜꯇꯤꯅꯦ ꯊꯝꯃꯒꯦ꯫ ꯐꯔꯦ, ꯁꯨꯝ ꯊꯝꯃꯨ ꯀꯩꯗꯧꯔꯒꯦꯅꯦ? ꯄꯥꯏꯗꯩ ꯁꯔꯨꯛ ꯌꯨꯝ ꯖꯥꯔ ꯂꯩꯁꯅꯨ ꯕꯥꯜꯇꯤꯟꯗꯨꯒꯤ ꯃꯅꯨꯡꯗꯨꯗ꯫ ꯁꯦ, ꯑꯁꯤꯅ ꯊꯨꯒꯥꯏꯗꯣꯏꯕ꯫ ꯑꯩꯒ ꯇꯥꯃꯣꯒ ꯀꯅꯥꯅ ꯉꯝꯃꯤ ꯌꯦꯡꯉꯁꯤ ꯃꯌꯥꯝ꯫ ꯃꯆꯤꯟ ꯑꯗꯨꯝ ꯈꯜꯍꯧꯒꯦ꯫ ꯀꯩꯅꯣ ꯕꯦꯂꯨꯟꯗꯨ ꯀꯩꯅꯣ ꯕꯤꯛ ꯕꯤꯛ ꯊꯟꯕ ꯍꯥꯏꯕꯨ ꯀꯩꯅꯣꯅꯦ, ꯑꯁꯤ ꯆꯞ ꯃꯥꯟꯅꯩ꯫ ꯆꯄꯣꯠ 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 ꯂꯥꯎꯔꯤ ꯀꯥꯏꯔꯣꯏꯕ꯫ ꯆꯄꯣꯠ ꯆꯄꯣꯠꯀ ꯂꯥꯎꯔ ꯀꯩꯗꯧꯅꯣ ꯈꯪꯗꯦ, ꯑꯩ ꯀꯥꯝꯃꯦ ꯂꯣꯏꯔꯦ꯫ ꯑꯩ ꯂꯥꯛꯑꯒ ꯑꯩ ꯂꯣꯏ ꯀꯥꯝꯗꯣꯏꯅꯤꯗꯅ꯫ ꯅꯪꯒ ꯀꯥꯝ ꯂꯣꯏꯔꯝꯕ꯭ꯔꯣ? ꯀꯥꯝꯅ ꯂꯣꯏꯔꯤꯗꯣ ꯀꯩꯅꯣ ꯇꯧꯔꯤꯅꯤꯗꯅ, ꯃꯇꯝꯗꯣ ꯂꯥꯛꯄꯒ ꯑꯉꯥꯡꯁꯤꯡ ꯆꯪꯉꯛꯇ꯭ꯔꯤꯉꯩꯗ ꯌꯥꯡꯅ ꯇꯧꯍꯧꯁꯦꯅ ꯇꯧꯕꯩ ꯋꯥꯔꯤꯅꯦꯕ ꯑꯩꯅ꯫ ꯑꯉꯥꯡꯁꯤꯡꯗꯣ ꯁꯥꯟꯅꯕꯗꯒꯤ ꯆꯪꯉꯛꯑꯗꯤ ꯂꯥꯡꯉꯦꯕ, ꯑꯗꯨꯒ ꯇꯧꯔꯤꯕ꯫ ꯍꯧꯔꯁꯤꯁꯦ꯫ ꯅꯪ ꯍꯥꯟꯅ ꯂꯪꯉꯣ꯫ ꯑꯉꯥꯡ ꯆꯪꯉꯛꯇ꯭ꯔꯤꯉꯩꯗ꯫ ꯅꯪ ꯍꯥꯟꯅ ꯂꯪꯉꯣ꯫ ꯑꯗꯨꯗꯤ ꯍꯧꯔꯒꯦ ꯃꯌꯥꯝꯗꯒꯤ ꯑꯩꯒꯤ ꯑꯍꯥꯟꯕ ꯕꯂꯨꯟ, ꯕꯂꯨꯟ ꯃꯉꯥꯗ ꯑꯍꯥꯟꯕ ꯕꯂꯨꯟ ꯃꯉꯥꯗ ꯂꯪꯉꯒꯦ ꯊꯨꯒꯥꯏꯔꯗꯣ꯫ ꯅꯪ ꯇꯧꯔꯣ꯫ ꯀꯥꯏꯈ꯭ꯔꯦ꯫ ꯑꯩ ꯑꯃ ꯀꯥꯏꯈ꯭ꯔꯦꯅꯦ꯫ ꯀꯥꯏꯈ꯭ꯔꯣ, ꯆꯣꯞꯇꯣꯏꯅꯤꯅ꯫ ꯋꯥ ꯀꯥꯏꯔꯦ, ꯑꯅꯤ, ꯑꯩꯒꯤꯁꯨ ꯑꯃꯃꯝ꯫ ꯑꯣ꯫ ꯔꯦꯈꯥ, ꯑꯩ ꯂꯪꯉꯣꯔꯥ? ꯑꯗꯣ ꯑꯁꯦ ꯇꯦꯟꯃꯟꯈꯔꯦ, ꯁꯤ ꯐꯃꯨꯡꯁꯦ ꯌꯥꯝꯅ ꯁꯥꯡꯗ꯭ꯔꯦ꯫ ꯇꯞꯅ ꯂꯪꯒꯅꯤ ꯍꯧꯖꯤꯛ꯫ ꯅꯪ ꯂꯪꯉꯣ, ꯅꯪꯒꯤ꯫ ꯑꯩ ꯂꯪꯈ꯭ꯔꯦ ꯅꯠꯇ꯭ꯔꯣ? ꯑꯦ, ꯑꯩꯗꯣ ꯅꯪ ꯀꯥꯏꯗꯨ ꯀꯥꯏꯔꯦ꯫ ꯍꯥ? ꯍꯧꯖꯤꯛꯇꯤ ꯑꯩ ꯂꯪꯕ ꯀꯥꯏꯔꯤꯅꯦ, ꯅꯪ ꯂꯪꯉꯣ ꯅꯪ꯫ ꯅꯪ ꯀꯌꯥ ꯈꯛ ꯂꯩꯒꯦ? ꯑꯍꯨꯝ꯫ ꯑꯣ꯫ ꯂꯣꯏ ꯀꯥꯏꯅꯔꯤ꯫ ꯀꯥꯏꯗ꯭ꯔꯦ꯫ ꯑꯣ꯫ ꯑꯃ ꯃꯤꯁ ꯆꯠꯈ꯭ꯔꯦ꯫ ꯑꯩ ꯑꯃ ꯉꯝꯍꯧꯗ꯭ꯔꯦ꯫ ꯂꯪꯉꯣ, ꯂꯪꯉꯣ, ꯂꯪꯉꯣ꯫ ꯂꯪꯉꯣꯗꯅ ꯅꯪ꯫ ꯍꯧꯖꯤꯛꯇꯤ ꯑꯩ ꯂꯪꯉꯣꯗꯅ ꯃꯤꯁ ꯆꯠꯈ꯭ꯔꯤꯗꯣ꯫ ꯑꯩꯅ ꯂꯪꯉꯛꯏꯃꯤꯅꯦ ꯑꯗꯣ꯫ ꯑꯣ, ꯑꯩ ꯂꯪꯉ ꯃꯤꯁ ꯇꯥꯕꯗ ꯀꯥꯏꯗ ꯀꯥꯏꯅꯣ? ꯅꯪ ꯑꯣ, ꯂꯪꯉꯣ꯫ ꯑꯩꯒꯤ ꯅꯪꯅ ꯑꯩꯒꯤ ꯍꯧꯖꯤꯛ ꯑꯅꯤ ꯑꯅꯤ ꯈꯛꯇꯪ ꯉꯥꯏꯔꯦ꯫ ꯑꯅꯤꯁꯤꯒꯗ ꯑꯩꯁꯨ ꯑꯅꯤ, ꯅꯪꯁꯨ ꯑꯅꯤ꯫ ꯀꯩꯅꯣ ꯑꯃꯨꯛ ꯂꯩꯁꯦ꯫ ꯑꯩꯅ ꯅꯪꯒꯤ ꯊꯨꯒꯥꯏꯕ ꯉꯝꯃꯤꯁꯦ ꯑꯅꯤ ꯈꯛꯇꯪ ꯊꯨꯒꯥꯏꯕ ꯉꯝꯃꯤꯕ꯫ ꯅꯪꯅ ꯑꯩꯒꯤ ꯑꯍꯨꯝ ꯊꯨꯒꯥꯏ ꯉꯝꯈ꯭ꯔꯦ꯫ ꯑꯗꯨꯗꯤ ꯅꯪ ꯉꯝꯃꯦ꯫ ꯑꯗꯨꯒ ꯉꯝꯃꯣꯏ, ꯂꯪꯉꯣ꯫ ꯅꯪ ꯂꯪꯉꯣ꯫ ꯑꯩ ꯂꯪꯉꯛꯇꯣꯏꯔꯣ? ꯐꯃꯨꯡ ꯇꯥꯎꯔꯦ, ꯐꯃꯨꯡ ꯇꯥꯎꯔꯦ, ꯐꯃꯨꯡ ꯇꯥꯎꯔꯦ, ꯐꯃꯨꯡ ꯇꯥꯎꯔꯦ, ꯐꯃꯨꯡ ꯇꯥꯎꯔꯦ꯫ ꯅꯪ ꯁꯨꯃꯥꯏꯅ ꯎꯜꯇꯥ ꯄꯨꯜꯇꯥ ꯇꯧ ꯂꯩ ꯅꯪ ꯅꯠꯇ꯭ꯔꯥ? ꯐꯃꯨꯡ ꯇꯥꯎꯔꯦ꯫ ꯑꯣꯏꯃꯥ, ꯑꯣꯏꯃꯥ, ꯐꯃꯨꯡ ꯇꯥꯎꯔꯦ꯫ ꯑꯩꯅ ꯁꯤꯗ ꯇꯧꯁꯤꯁꯦ꯫ ꯎꯜꯇꯥ ꯄꯨꯜꯇꯥ ꯇꯧ ꯂꯩ, ꯀꯩ ꯀꯩ ꯈꯜꯂꯤꯅꯣ ꯈꯪꯗꯦ ꯃꯀꯣꯛꯁꯤꯒ꯫ ꯐꯔꯕ? ꯑꯗꯨꯅ ꯑꯩꯅ ꯍꯥꯏꯔꯤꯕ ꯆꯤꯌꯥꯔꯗ ꯇꯧꯁꯤ, ꯆꯤꯌꯥꯔ ꯇꯧꯁꯤ, ꯑꯩ ꯐꯃꯨꯡ ꯆꯣꯠꯇꯅꯕ ꯍꯥꯏꯅ꯫ ꯑꯣ, ꯆꯣꯠꯀꯅꯤ ꯐꯃꯨꯡ꯫ ꯃꯀꯣꯛꯁꯤꯗ ꯀꯩꯀꯩ ꯎꯜꯇꯥ ꯄꯨꯜꯇꯥ ꯈꯜ ꯂꯩꯔꯦ ꯈꯪꯗꯦꯅꯦ ꯁꯦ꯫ ꯏꯁꯤꯡ ꯈꯛꯇ ꯉꯥꯏꯕ꯭ꯔꯕ? ꯑꯩꯅ ꯑꯗꯨꯅ ꯆꯤꯌꯥꯔꯁꯤꯗ ꯇꯧꯔꯗꯤ ꯄꯣꯠꯇꯣ ꯁꯣꯝꯗꯁꯨ ꯑꯗꯨꯝ ꯆꯥꯏꯖꯩꯗꯅ, ꯐꯃꯨꯡꯁꯤꯗ ꯍꯥꯏꯔ ꯌꯥꯝꯅ ꯇꯛꯁꯜꯂꯨꯔꯁꯨ ꯃꯥꯁꯦ ꯀꯩꯅꯣ ꯇꯧꯒꯗ꯭ꯔꯥ ꯍꯥꯏꯅ ꯈꯜꯂꯤꯕ꯫ ꯆꯤꯡꯅꯈꯤꯒꯗ꯭ꯔꯥ ꯍꯥꯏꯅ ꯈꯟ ꯈꯟꯗꯅ ꯇꯧꯕꯗ ꯑꯩ ꯐꯃꯨꯡ ꯆꯣꯠꯂꯦꯗꯅ ꯁꯦ꯫ ꯄ꯭ꯔꯦꯡ ꯁꯛꯁꯦꯁꯐꯨꯜ ꯑꯣꯏꯔꯦ ꯃꯌꯥꯝ꯫ ꯁꯤꯗꯤ ꯊꯨꯒꯥꯏꯒꯦ ꯅꯪ꯫ ꯃꯥ ꯈꯟꯖꯅꯤ ꯃꯔꯤꯁꯤꯒꯗ, ꯃꯔꯤ ꯂꯩꯒ ꯃꯥ ꯉꯝꯗꯣꯔꯦ ꯀꯥꯏꯅ ꯃꯥ ꯈꯟꯖꯔꯤꯅꯦꯕ꯫ ꯂꯥꯁꯇ ꯑꯩꯅ ꯕꯥꯖꯤꯗꯣ ꯂꯩꯊꯣꯛꯈ꯭ꯔꯦ꯫ ꯃꯥꯗꯤ ꯀꯩ ꯀꯩ ꯈꯜ ꯂꯩ ꯌꯥꯅꯤꯅꯦ꯫ ꯊꯕꯛ ꯆꯠꯂꯛꯄ ꯆꯥꯡ ꯂꯣꯏꯁꯤꯜꯂ, ꯆꯥꯡ ꯂꯣꯏꯁꯤꯜꯂ, ꯆꯥꯡ ꯊꯨꯒꯥꯏꯗꯣꯔꯤ꯫ ꯇꯤꯟꯒ ꯍꯥꯔꯦ ꯃꯌꯥꯝ ꯅꯣꯛꯄꯗ ꯏꯟꯖꯥꯡ ꯍꯥꯎꯗꯣꯏꯔꯥ, ꯁꯥꯎꯔꯛꯇꯣꯏꯔꯥ, ꯀꯩꯗꯧꯗꯣꯏꯅꯣ ꯈꯪꯗꯦꯕ꯫ ꯃꯥꯗꯤ ꯋꯥꯖꯔꯦ, ꯋꯥꯖꯔꯦ ꯍꯥꯏꯕ ꯁꯣꯝꯗꯅ ꯑꯩꯅ ꯕꯂꯨꯟꯗꯣ ꯀꯥꯝꯅ ꯂꯩꯔꯕꯅꯤꯅ ꯕꯂꯨꯟꯗꯣ ꯄꯣꯈꯥꯏꯗꯣꯔꯦ ꯍꯥꯏꯅ ꯏꯆꯥꯁꯤ ꯂꯩ ꯌꯥꯗ꯭ꯔꯦꯕ꯫ ꯏꯆꯥ ꯅꯤꯄꯥꯗꯣ ꯑꯃꯨꯛ ꯆꯪꯉꯒ ꯕꯔꯊꯗꯦ, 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 ꯕꯔꯊꯗꯦ ꯍꯥꯏꯅ ꯑꯅꯤ ꯍꯣꯜꯂ ꯄꯨꯔ ꯆꯠꯈ꯭ꯔꯦ꯫ ꯁꯣꯝꯗꯅ ꯕꯂꯨꯟ 13 ꯈꯛꯇꯪꯇ ꯂꯩꯔꯤꯅꯦꯕ꯫ ꯑꯗꯣ ꯑꯃꯁꯨ ꯅꯨꯡꯁꯤꯠ ꯆꯠꯂꯝꯃꯤꯕ꯫ ꯗꯥꯎ ꯌꯥꯏ꯫ ꯑꯗꯣ ꯃꯥ ꯂꯥꯛꯄꯒ ꯑꯩꯅ ꯃꯥ ꯉꯥꯏꯍꯥꯛ ꯐꯝꯈꯤꯒꯦ ꯀꯥꯏꯅ ꯍꯥꯏꯖꯔꯤꯕ꯫ ꯑꯩꯅ ꯐꯝꯃꯨꯔꯅꯨ, ꯄꯞ ꯄꯞ ꯇꯧꯔꯦ꯫ ꯕꯂꯨꯟ ꯀꯥꯏꯈꯤ ꯇꯥꯔꯦꯅ ꯑꯩꯅ ꯉꯥꯏꯍꯥꯛꯇ ꯀꯣꯛ ꯁꯥꯏ꯫ ꯌꯥꯝ ꯍꯩꯔꯦ ꯅꯪ꯫ ꯌꯥꯝ ꯍꯩꯔꯦ꯫ ꯐꯤꯔꯣꯜꯒ ꯂꯣꯏ ꯆꯣꯠꯂꯨꯔꯦ ꯑꯩꯗꯤ ꯕꯁ꯫ ꯃꯌꯥꯝ ꯎꯕ ꯐꯪꯕ꯭ꯔꯥ ꯌꯦꯡꯉꯨꯅꯦ꯫ ꯂꯣꯏ ꯆꯣꯠꯂꯦ꯫ ꯄꯨꯔꯥ ꯕꯥꯇꯤꯟ ꯑꯃ ꯏꯁꯤꯡ ꯉꯥꯎꯔꯦ ꯍꯥꯏꯗꯣꯏꯅꯦ ꯃꯥꯏꯅ꯫ ꯑꯣꯏꯃꯥ, ꯐꯃꯨꯡꯒ ꯂꯣꯏ ꯆꯣꯠꯂꯦꯅꯦ, ꯑꯣꯏꯃꯥ꯫ ꯐꯖꯔꯦ, ꯉꯁꯤꯒꯤ ꯄ꯭ꯔꯦꯡ ꯌꯥꯝ ꯐꯖꯔꯦ꯫ ꯄ꯭ꯔꯦꯡꯁꯦ ꯅꯨꯡꯉꯥꯏꯕ꯭ꯔꯥ ꯅꯨꯡꯉꯥꯏꯇꯕ꯭ꯔꯥ ꯃꯌꯥꯝ ꯍꯥꯏꯕꯤꯔꯛꯑꯣ, ꯀꯃꯦꯟ ꯇꯧꯕꯤꯔꯛꯑꯣ, ꯂꯥꯏꯛ ꯁꯕꯁꯀ꯭ꯔꯥꯏꯕ ꯇꯧꯕꯤꯔꯝꯃꯣ ꯑꯩꯈꯣꯏꯒꯤ ꯆꯦꯅꯦꯜꯁꯦ꯫ ꯑꯗꯩꯗꯤ ꯂꯣꯏꯁꯜꯂꯒꯦ꯫ ꯑꯆꯣꯠꯄ ꯃꯌꯥꯝꯁꯤ ꯕꯥꯏ ꯍꯥꯏ ꯁꯣꯝꯗꯩ ꯆꯪꯉꯛꯏꯅꯦ꯫ ꯑꯆꯣꯠꯄ ꯃꯌꯥꯝꯁꯤꯡꯁꯦ ꯇꯩꯊꯣꯛ ꯇꯩꯁꯤꯟ ꯇꯧ ꯂꯣꯏꯔꯒ ꯆꯥꯛ ꯊꯣꯡꯉꯗꯣꯏꯅꯦꯕ꯫ ꯕꯥꯏ꯫